ꯍꯦꯛꯇ ꯏꯟꯇꯔꯅꯦꯠꯅ ꯂꯥꯏꯕ꯭ꯔꯦꯔꯤꯁꯤꯡꯒꯤ ꯃꯍꯨꯠ ꯁꯤꯜꯂꯅꯤ ꯍꯥꯏꯕꯗꯤ ꯌꯥꯔꯣꯏ꯫ ꯍꯣꯏ, ꯏꯟꯇꯔꯅꯦꯠ ꯌꯥꯎꯗꯅꯗꯤ ꯊꯕꯛ ꯀꯌꯥ ꯑꯃꯁꯨ ꯑꯃꯨꯛ ꯇꯧꯕ ꯉꯝꯗꯦ꯫ ꯑꯗꯨꯕꯨ ꯍꯣꯡꯂꯛꯄꯒꯤ ꯃꯇꯨꯡ ꯏꯟꯅ ꯏꯟꯇꯔꯅꯦꯠꯅ ꯂꯣꯏꯅꯃꯛ ꯃꯍꯨꯠ ꯁꯤꯜꯂꯒꯗꯤ ꯃꯁꯤꯗ ꯑꯀꯥꯏꯕ ꯀꯌꯥ ꯑꯃ ꯂꯥꯛꯀꯅꯤ꯫ ꯍꯧꯖꯤꯛꯁꯦ ꯂꯥꯏꯕ꯭ꯔꯦꯔꯤꯗ ꯃꯍꯩꯔꯣꯏꯁꯤꯡ ꯆꯪꯕꯒꯤ ꯆꯥꯡꯁꯨ ꯑꯗꯨꯝ ꯅꯦꯝꯂꯤ꯫ ꯍꯧꯖꯤꯛ ꯑꯗꯨꯒ ꯕꯨꯛ ꯐꯤꯌꯔ ꯇꯧꯔꯒꯁꯨ ꯃꯤ ꯃꯁꯤꯡ ꯌꯥꯝꯅ ꯂꯥꯛꯑꯒꯁꯨ ꯂꯥꯏꯔꯤꯛ ꯂꯩꯕꯒꯤ ꯆꯥꯡꯗꯤ ꯌꯥꯝꯅ ꯍꯟꯊꯩ꯫ ꯃꯁꯤꯅ ꯑꯩꯈꯣꯏꯒꯤ ꯁꯣꯏꯔꯛꯏꯁꯦ ꯀꯔꯤꯗꯅꯣ, ꯃꯁꯤꯒꯤ ꯑꯍꯣꯡꯕ ꯃꯌꯥꯝ ꯑꯃ ꯂꯥꯛꯏꯁꯦ ꯀꯔꯤꯗꯅꯣ, ꯈꯔ ꯑꯃ ꯑꯗꯨꯝ ꯂꯩꯔꯒꯁꯨ ꯑꯩꯈꯣꯏꯒꯤ ꯏꯟꯇꯔꯅꯦꯠꯅ ꯂꯣꯏꯅꯃꯛ ꯃꯍꯨꯠ ꯁꯤꯟꯈꯤꯕꯒꯤ ꯇꯥꯏꯞꯇ AIꯅ ꯂꯣꯏꯅꯃꯛ ꯃꯍꯨꯠ ꯁꯤꯟꯖꯜꯂꯒꯗꯤ ꯑꯁꯣꯏꯕ ꯀꯌꯥ ꯑꯃ ꯂꯥꯛꯀꯅꯤ꯫ ꯁ꯭ꯋꯥꯏ ꯃꯇꯥꯡꯁꯤꯗꯤ ꯑꯣꯖꯥ ꯀꯃꯥꯏꯅ ꯊꯝꯕꯤꯅꯤꯡꯉꯤ? ꯁꯅꯥ, ꯂꯥꯏꯔꯤꯛ ꯍꯥꯏꯕꯁꯤꯅ ꯑꯩꯈꯣꯏ ꯅꯣꯂꯦꯖ ꯍꯥꯏꯕꯁꯤꯅ ꯄꯋꯥꯔꯅꯤꯀꯣ꯫ ꯅꯣꯂꯦꯖ ꯍꯥꯏꯕꯁꯤ ꯌꯥꯎꯗꯕ ꯇꯥꯔꯗꯤ ꯊꯕꯛ ꯈꯨꯗꯤꯡꯃꯛꯇ ꯑꯩꯈꯣꯏ ꯅꯣꯂꯦꯖ ꯌꯥꯎꯗꯅ ꯇꯧꯕ ꯊꯕꯛꯁꯤ ꯑꯣꯏꯊꯣꯛꯄ ꯌꯥꯗꯦ꯫ ꯑꯗꯨꯅ ꯂꯥꯏꯔꯤꯛꯀꯤ ꯑꯩꯈꯣꯏꯒꯤ ꯐꯤꯌꯔ ꯑꯃꯗꯤ ꯕꯨꯛ ꯐꯤꯌꯔ ꯇꯧꯔꯤꯕ ꯑꯃꯗꯤ ꯑꯩꯈꯣꯏ ꯍꯧꯖꯤꯛ ꯆꯠꯊꯔꯤꯕꯁꯦ, ꯃꯁꯤ ꯏꯟꯀꯔꯦꯖꯃꯦꯟ ꯇꯧꯕꯤꯕ ꯑꯩꯈꯣꯏ ꯍꯧꯔꯛꯏꯕ ꯁꯥꯇ꯭ꯔꯁꯤꯡꯗ ꯌꯥꯝꯅ ꯏꯝꯄꯣꯔꯇꯦꯟ ꯑꯣꯏ꯫ ꯂꯥꯏꯔꯤꯛꯀꯤ ꯕꯨꯛ ꯐꯤꯌꯔ ꯇꯧꯕꯁꯦ ꯑꯩꯈꯣꯏ ꯁ꯭ꯀꯨꯜ ꯀꯣꯂꯦꯖꯁꯤꯡꯗ ꯆꯠ ꯆꯠꯇꯨꯅ ꯑꯁꯤ ꯂꯩꯔꯤꯕ ꯁ꯭ꯀꯨꯜ ꯃꯌꯥꯝ, ꯂꯩꯔꯤꯕ ꯀꯣꯂꯦꯖ ꯃꯌꯥꯝ, ꯑꯩꯈꯣꯏ ꯂꯩꯔꯤꯕ ꯏꯟꯁꯇꯤꯇ꯭ꯌꯨꯁꯟ ꯃꯌꯥꯝꯁꯦ, ꯃꯁꯤꯗ ꯑꯩꯈꯣꯏꯅ ꯑꯦꯋꯦꯔꯅꯦꯁ ꯄꯤꯕꯒꯤ ꯌꯥꯝꯅ ꯃꯊꯧ ꯇꯥꯏ꯫ ꯑꯩꯈꯣꯏꯅ ꯉꯁꯥꯏ ꯏꯟꯇꯔꯅꯦꯠꯀꯤ ꯍꯥꯏꯔꯤꯕ ꯏꯟꯇꯔꯅꯦꯠ ꯒꯨꯒꯜꯗꯒꯤ ꯊꯤꯒꯦꯔꯥ, ꯅꯠꯇ꯭ꯔꯒ ꯃꯥꯒꯤ ꯑꯇꯣꯞ ꯑꯇꯣꯞꯄ ꯂꯥꯏꯕ꯭ꯔꯦꯔꯤꯁꯤꯡꯁꯤꯒꯤ ꯏꯟꯇꯔꯅꯦꯠ ꯁꯔꯆ ꯇꯧꯕ ꯃꯇꯝꯗꯨꯒ ꯂꯥꯏꯔꯤꯛ ꯑꯣꯏꯅ ꯄꯥꯕꯁꯤꯒ ꯃꯁꯤꯒꯤ ꯀꯩꯅꯣꯁꯤꯡꯁꯤ ꯌꯥꯝꯅ ꯈꯦꯠꯅꯕ ꯂꯥꯛꯀꯅꯦꯕ꯫ ꯍꯥꯏꯔꯤꯕ AIꯒꯤ ꯃꯈꯥꯗ ꯇꯧꯒꯦꯔꯥ, ꯑꯩꯈꯣꯏꯅ ꯍꯪꯉꯨꯕ ꯀꯣꯏꯁꯟꯁꯤꯡ ꯃꯗꯨꯗ ꯈꯪꯕꯗꯨꯒ ꯑꯩꯈꯣꯏ ꯂꯥꯏꯔꯤꯛꯅ ꯏꯁꯥꯅ ꯄꯥꯖꯕꯁꯤꯒ, ꯂꯥꯏꯔꯤꯛꯅ ꯏꯁꯥꯅ ꯄꯥꯖꯕꯁꯤꯗꯤ ꯑꯩꯈꯣꯏꯒꯤ ꯀꯩꯅꯣꯁꯤꯗ, ꯕ꯭ꯔꯦꯟꯁꯤꯗ ꯑꯦꯕꯖꯣꯔꯕ ꯇꯧꯈ꯭ꯔꯒ ꯃꯗꯨ ꯃꯥꯡꯕ ꯅꯥꯏꯔꯔꯣꯏꯗꯕꯅꯦꯕ꯫ ꯑꯗꯨꯅ ꯅꯦꯠꯇꯒꯤ ꯄꯥꯕꯁꯦ, ꯌꯦꯁ, ꯅꯦꯠꯀꯤ ꯑꯩꯈꯣꯏ ꯂꯩꯔꯤꯕ ꯉꯁꯤꯒꯤ ꯆꯥꯎꯈꯠꯂꯛꯄ ꯃꯇꯝꯁꯤꯗ ꯑꯩꯈꯣꯏ ꯏꯂꯦꯛꯇ꯭ꯔꯣꯅꯤꯛꯁꯀꯤ ꯀꯩꯅꯣꯒꯤ, ꯑꯩꯈꯣꯏ ꯃꯤꯗꯤꯌꯥꯁꯤꯡꯒꯤ ꯅꯠꯇ꯭ꯔꯒ ꯑꯩꯈꯣꯏꯒꯤ ꯂꯩꯔꯤꯕ ꯃꯈꯟ ꯃꯈꯟ ꯂꯩꯔꯤꯕ ꯄ꯭ꯂꯦꯠꯐꯣꯝꯁꯤꯡꯗꯒꯤ ꯀꯥꯟꯅꯕ ꯃꯌꯥꯝ ꯐꯪꯉꯤ, ꯐꯪꯗꯦ ꯍꯥꯏꯕ ꯅꯠꯇꯦ꯫ ꯑꯗꯨꯕꯨ ꯉꯁꯥꯏꯒꯤ ꯃꯩ ꯃꯨꯠꯈ꯭ꯔꯕ, ꯃꯣꯕꯥꯏꯜ ꯌꯥꯗ꯭ꯔꯕ ꯅꯠꯇ꯭ꯔꯒ ꯅꯦꯠꯀꯤ ꯄ꯭ꯔꯣꯕ꯭ꯂꯦꯝ ꯂꯩꯕ ꯃꯇꯝꯗꯗꯤ ꯃꯗꯨꯅ ꯆꯠꯅꯕ ꯂꯣꯡ ꯇꯥꯔꯝꯗ ꯌꯥꯔꯛꯑꯣꯏꯕ꯫ ꯅꯠꯇ꯭ꯔꯒ ꯁꯔꯚꯔ ꯗꯥꯎꯟ ꯇꯧꯔꯦ, ꯅꯠꯇ꯭ꯔꯒ ꯚꯥꯏꯔꯁ ꯑꯆꯧꯕ ꯑꯃ ꯆꯪꯉꯦ, ꯁꯥꯏꯕꯔ ꯑꯦꯇꯦꯛ ꯇꯧꯔꯦ ꯍꯥꯏꯕ ꯃꯇꯝꯗꯗꯤ ꯅꯣꯂꯦꯖ ꯃꯈꯩꯗꯣ ꯂꯧꯊꯣꯛꯄ ꯄꯥꯕ ꯌꯥꯔꯣꯏ꯫ ꯑꯗꯨꯅ ꯂꯥꯏꯔꯤꯛ ꯍꯥꯏꯕꯁꯤꯅ ꯚꯦꯂꯨꯅꯤ, ꯂꯥꯏꯔꯤꯛ ꯏꯍꯧꯕꯁꯤꯅ꯫ ꯏꯔꯤꯕ ꯂꯥꯏꯔꯤꯛꯁꯤꯅ ꯑꯩꯈꯣꯏ ꯃꯦꯟ ꯑꯣꯏꯅ ꯂꯩꯍꯧꯕ ꯇꯥꯔꯗꯤ ꯆꯍꯤ ꯂꯤꯁꯤꯡ ꯀꯌꯥ ꯑꯃ ꯉꯁꯤꯁꯨ ꯑꯗꯨ ꯑꯏꯕꯗꯨꯒꯤ ꯃꯈꯥꯗ ꯃꯊꯪ ꯃꯊꯪ ꯂꯥꯛꯏꯕꯅꯦꯕ꯫ ꯑꯗꯨꯅ ꯑꯩꯈꯣꯏ ꯃꯅꯤꯄꯨꯔꯒꯤ ꯑꯣꯏꯅ ꯌꯦꯡꯕ ꯃꯇꯝꯗꯁꯨ ꯑꯩꯈꯣꯏ ꯂꯩꯖꯔꯝꯕ ꯂꯥꯏꯔꯤꯛꯁꯤꯡ, ꯑꯩꯈꯣꯏꯒꯤ ꯂꯩꯔꯤꯕ ꯄꯨꯌꯥ ꯃꯩ ꯊꯥꯈꯤꯕ, ꯁꯤꯗꯒꯤ ꯑꯩꯈꯣꯏ ꯏꯔꯝꯕ ꯃꯌꯥꯝ ꯑꯃ ꯃꯥꯡꯈꯤꯕꯁꯨ ꯂꯩꯌꯦꯕꯀꯣ꯫ ꯑꯗꯨꯅ ꯉꯁꯥꯏꯒꯤ ꯄꯥꯍꯧꯕ, ꯏꯍꯧꯕ, ꯑꯗꯨꯅ ꯉꯁꯤ ꯑꯏꯕ ꯃꯌꯥꯝ, ꯂꯥꯏꯔꯤꯛ ꯏꯔꯤꯕ ꯑꯃꯗꯤ ꯃꯁꯤꯒꯤ ꯑꯩꯈꯣꯏꯒꯤ ꯂꯥꯏꯔꯤꯛꯇ ꯏꯔꯒ ꯇꯥꯈꯤꯕꯁꯦ ꯍꯤꯁꯇ꯭ꯔꯤꯗ ꯂꯩꯍꯧꯔꯒꯗꯕꯅꯤ꯫ ꯃꯗꯨꯗ ꯌꯥꯎꯔꯤꯕ ꯋꯥꯍꯩ, ꯃꯗꯨꯗ ꯏꯔꯤꯕ ꯀꯩꯅꯣ ꯃꯈꯩꯗꯨꯅ ꯇꯨꯡꯒꯤ ꯃꯤꯔꯣꯜꯅ ꯈꯪꯒꯗꯧꯔꯤꯕꯅꯤ꯫ ꯑꯗꯨꯅ ꯃꯁꯤꯒꯤ ꯑꯏꯕꯁꯤꯡꯒꯤ, ꯔꯥꯏꯇꯔꯁꯤꯡꯒꯤ ꯑꯃꯗꯤ ꯉꯁꯥꯏꯒꯤ ꯀꯂꯝꯅꯤꯁꯁꯤꯡꯒꯤ ꯃꯁꯤꯒꯤ ꯏꯟꯀꯔꯦꯖꯃꯦꯟ ꯑꯃꯁꯨ ꯑꯆꯧꯕ ꯃꯊꯧ ꯇꯥꯒꯅꯤ꯫ ꯑꯗꯨꯒ ꯉꯁꯥꯏꯒꯤ ꯁꯥꯇ꯭ꯔꯁꯤꯡꯅ ꯂꯥꯛꯇ꯭ꯔꯤꯕ ꯃꯔꯝꯁꯤ ꯀꯔꯤꯒꯤꯅꯣ ꯍꯥꯏꯕ ꯔꯤꯖꯟ ꯑꯆꯧꯕ ꯑꯃ ꯃꯁꯤꯁꯨ ꯊꯤꯗꯣꯛꯄ ꯑꯃ ꯗꯔꯀꯥꯔ ꯂꯩꯒꯅꯤ꯫ ꯕꯨꯛ ꯐꯤꯌꯔ ꯇꯧꯕ ꯃꯇꯝꯗ, ꯏꯟꯇꯔꯅꯦꯁꯅꯦꯜ ꯕꯨꯛ ꯐꯤꯌꯔ ꯑꯩꯈꯣꯏ ꯗꯦꯜꯂꯤꯗ ꯅꯠꯇ꯭ꯔꯒ ꯑꯇꯣꯞ ꯑꯇꯣꯞꯄ ꯃꯐꯝꯗ ꯇꯧꯕ ꯃꯇꯝꯗ ꯃꯤ ꯃꯌꯥꯝ ꯑꯃ ꯂꯥꯛꯑꯦꯕ꯫ ꯂꯥꯛꯏꯁꯤ ꯃꯔꯝ ꯀꯔꯤꯒꯤꯅꯣ? ꯂꯥꯏꯔꯤꯛꯁꯤ ꯄꯥꯝꯕ ꯅꯠꯇ꯭ꯔꯒ ꯂꯥꯏꯔꯤꯛꯁꯤ ꯄꯥꯖꯅꯤꯡꯕ ꯃꯤꯑꯣꯏ ꯃꯌꯥꯝ ꯑꯃ ꯂꯩꯔꯤꯁꯤ ꯎꯠꯂꯤꯕꯅꯦꯕ꯫ ꯑꯗꯨꯅ ꯑꯩꯈꯣꯏ ꯃꯅꯤꯄꯨꯔꯒꯤ ꯑꯣꯏꯅꯁꯨ ꯑꯩꯈꯣꯏ ꯂꯩꯔꯤꯕ ꯁ꯭ꯀꯨꯜ ꯀꯣꯂꯦꯖꯁꯤꯡ, ꯏꯟꯁꯇꯤꯇ꯭ꯌꯨꯠ ꯃꯈꯩꯁꯤꯗꯅꯦ, ꯕꯨꯛ ꯐꯤꯌꯔ ꯇꯧꯕ ꯃꯇꯝꯗ ꯃꯣꯏꯁꯤ ꯀꯝꯄꯜꯁꯔꯤ ꯁ꯭ꯀꯨꯜꯁꯤꯡꯁꯦ ꯅꯣꯡꯃ ꯅꯣꯡꯃꯒꯤ ꯑꯃꯃꯝ ꯅꯠꯇ꯭ꯔꯒ 10 10, 20 20, 30 30 ꯁꯥꯇ꯭ꯔꯁꯤꯡꯁꯦ ꯂꯥꯛꯍꯟꯒꯗꯕꯅꯦꯕ꯫ ꯂꯥꯛꯍꯜꯂꯒ ꯕꯨꯛꯀꯤ, ꯂꯥꯏꯔꯤꯛꯀꯤ ꯍꯩꯅꯕꯤ, ꯂꯥꯏꯔꯤꯛ ꯄꯥꯕꯒꯤ ꯍꯩꯅꯕꯤ, ꯂꯥꯏꯔꯤꯛꯁꯤꯒꯤ ꯃꯒꯨꯟꯁꯤꯡ, ꯂꯥꯏꯔꯤꯛꯁꯤꯒꯤ ꯅꯣꯂꯦꯖꯁꯤ ꯄꯋꯥꯔ ꯑꯣꯏ ꯍꯥꯏꯕꯁꯦ ꯃꯁꯤ ꯃꯇꯤꯛ ꯆꯥꯅ ꯁꯥꯇ꯭ꯔꯁꯤꯡꯁꯦ ꯈꯪꯍꯟꯒꯗꯕꯅꯦꯕ꯫ ꯑꯗꯨꯒꯤ ꯃꯍꯨꯠꯇ ꯑꯩꯈꯣꯏꯒꯤ ꯁ꯭ꯀꯨꯜꯒꯤ ꯑꯦꯛꯁꯀꯔꯁꯟ, ꯁ꯭ꯀꯨꯜꯒꯤ ꯄꯤꯛꯅꯤꯛ ꯇꯧꯕ ꯃꯌꯥꯝ ꯑꯃꯁꯨ ꯂꯩꯗꯅ ꯑꯩꯈꯣꯏ ꯁ꯭ꯀꯨꯜꯒꯤ ꯀꯩꯅꯣꯁꯦ, ꯃꯗꯨꯁꯨ ꯀꯥꯔꯤꯀꯨꯂꯝ ꯑꯃꯅꯤ꯫ ꯑꯗꯨꯕꯨ ꯀꯥꯔꯤꯀꯨꯂꯝꯁꯤꯒꯤ ꯃꯅꯨꯡꯁꯤꯗ ꯕꯨꯛ ꯐꯤꯌꯔ ꯇꯧꯕ ꯃꯇꯝꯗ ꯁ꯭ꯀꯨꯜ ꯁ꯭ꯀꯨꯜ, ꯀꯣꯂꯦꯖ ꯀꯣꯂꯦꯖꯁꯤꯡꯗꯒꯤ ꯀꯝꯄꯜꯁꯔꯤ ꯑꯣꯏꯅ ꯀꯥꯔꯤꯀꯨꯂꯝ ꯍꯥꯞꯄꯤꯔꯒ school school, college college, institute ꯂꯩꯔꯤꯕ ꯑꯩꯈꯣꯏ ꯀꯩꯅꯣꯁꯤꯡꯁꯤꯗꯒꯤ ꯃꯣꯏꯒꯤ ꯏꯟꯚꯥꯏꯇꯦꯁꯟꯁꯦ ꯇꯧꯕꯤꯔꯒ ꯃꯌꯥꯝꯁꯦ, ꯁꯥꯇ꯭ꯔꯁꯤꯡꯁꯦ ꯕꯨꯛꯀꯤ, ꯂꯥꯏꯔꯤꯛ ꯄꯥꯕꯒꯤ ꯍꯩꯅꯕꯤꯁꯦ ꯃꯁꯤ ꯎꯍꯟꯅꯕ ꯑꯃꯗꯤ ꯇꯝꯕꯤꯅꯕ ꯑꯣꯖꯥꯁꯤꯡꯁꯤꯅ ꯇꯧꯕꯒꯤ ꯃꯊꯧ, ꯔꯦꯁꯄꯣꯟꯁꯤꯕꯤꯂꯤꯇꯤꯁꯨ ꯑꯆꯧꯕ ꯑꯃ ꯂꯩ꯫ ꯑꯗꯨꯅ ꯃꯁꯤꯒꯤ ꯃꯌꯥꯝꯁꯤ ꯇꯧꯔꯛꯄ ꯃꯇꯝꯗꯗꯤ ꯑꯩꯈꯣꯏ ꯉꯁꯥꯏꯒꯤ ꯍꯥꯏꯔꯤꯕ ꯕꯨꯛ ꯐꯤꯌꯔꯗ ꯂꯥꯛꯏꯕ, ꯌꯦꯡꯕ ꯂꯥꯛꯇ꯭ꯔꯤ ꯍꯥꯏꯔꯤꯕ ꯃꯈꯩꯁꯦ ꯁꯥꯇ꯭ꯔꯁꯤꯡꯁꯦ ꯍꯦꯕꯤꯠ ꯑꯃ ꯇꯝꯕꯤꯕ ꯑꯃ ꯃꯊꯧ ꯇꯥꯏ꯫ ꯅꯠꯇ꯭ꯔꯗꯤ ꯉꯁꯤ ꯂꯩꯔꯤꯕ ꯍꯧꯖꯤꯛ ꯃꯣꯕꯥꯏꯜꯒꯤ ꯅꯦꯠꯀꯤ ꯀꯩꯅꯣꯁꯤꯡꯁꯤꯗ ꯑꯉꯥꯡꯁꯤꯡꯗ ꯋꯥꯈꯜ ꯑꯃ ꯇꯥꯔꯦ, ꯃꯣꯕꯥꯏꯜꯗ ꯂꯣꯏꯅ ꯌꯥꯎꯕꯅꯤ, ꯅꯠꯇ꯭ꯔꯒ ꯑꯩꯈꯣꯏꯒꯤ ꯅꯦꯠꯀꯤ ꯀꯩꯅꯣ ꯐꯦꯁꯤꯂꯤꯇꯤꯁꯤꯗ ꯇꯧꯔꯒ ꯂꯣꯏꯔꯦ ꯍꯥꯏꯕꯒꯤꯁꯤ ꯋꯥꯈꯜꯁꯦ ꯑꯅꯤ ꯊꯣꯛꯅ, ꯅꯦꯠꯀꯤꯁꯨ ꯀꯥꯟꯅꯕ ꯂꯧꯕ ꯑꯃꯗꯤ ꯑꯩꯈꯣꯏ ꯕꯨꯛꯁꯤꯡꯒꯤ, ꯕꯨꯛ ꯐꯤꯌꯔꯁꯤꯡꯒꯤꯁꯤꯁꯨ ꯃꯁꯤ ꯀꯝꯄꯜꯁꯔꯤ ꯑꯣꯏ ꯍꯥꯏꯕꯁꯦ ꯃꯁꯤ ꯈꯪꯍꯟꯕꯒꯤ ꯃꯊꯧꯗꯨ ꯇꯥꯏꯅ ꯁꯨꯃꯥꯏꯅ ꯊꯝꯖꯒꯦ꯫ ꯑꯣꯀꯦ꯫